ꯅꯪꯒ ꯃꯤꯁꯥ ꯅꯪꯒ ꯅꯣꯏ ꯑꯅꯤꯒꯤ ꯃꯐꯝꯗ ꯑꯩꯈꯣꯏ ꯍꯟꯅ ꯍꯟꯅ ꯈꯨꯔꯨꯝꯖꯔꯤꯌꯦ, ꯃꯔꯥ ꯌꯥꯎꯗꯧꯖꯥꯡ꯫ ꯌꯥꯝꯅ ꯄꯦꯟꯗ꯭ꯔꯦꯀꯣ, ꯌꯥꯝꯅ ꯄꯦꯟꯃꯟꯗ꯭ꯔꯦ꯫ ꯃꯣꯗꯤꯒꯤ ꯁꯔꯀꯥꯔꯁꯦ ꯌꯥꯝ ꯄꯦꯟꯗ꯭ꯔꯦ꯫ ꯉꯁꯤ ꯐꯥꯎꯕꯗ ꯇꯨꯃꯤꯟꯅ ꯂꯩꯁꯟꯕ ꯉꯝꯃꯦ꯫ ꯅꯨꯄꯤ ꯑꯃꯈꯛ ꯃꯐꯤ ꯊꯣꯛꯂꯨꯕꯗꯨꯗꯤ ꯃꯥ ꯇꯨꯃꯤꯟꯅ ꯂꯩꯊꯣꯛꯈꯤꯗꯦ, ꯋꯥ ꯉꯥꯡꯈꯤꯀꯣ ꯀꯨꯀꯤꯒꯤꯗꯃꯛꯇ꯫ ꯑꯗꯨꯒ ꯉꯁꯤꯅ ꯑꯩꯈꯣꯏꯒꯤ ꯃꯉꯥ ꯇꯔꯨꯛꯁꯤꯗꯩꯗ, ꯅꯨꯄꯤ ꯑꯉꯥꯡ ꯇꯔꯨꯛꯁꯤꯗꯩꯗ ꯑꯣꯠ ꯅꯩꯕꯤꯔꯤꯕ, ꯁꯥ ꯁꯟꯗꯧꯅ ꯍꯥꯠꯇꯣꯛꯄꯤꯔꯤꯕ, ꯁꯤꯒꯨꯝꯃꯥꯏꯅ ꯇꯧꯕꯗꯗꯤ ꯃꯥ ꯉꯁꯤꯐꯥꯎ ꯃꯤꯠꯌꯦꯡ ꯑꯃꯠꯇ ꯆꯪꯕꯤꯗꯦ꯫ ꯑꯗꯨꯅ ꯇꯥꯛꯄꯗꯤ ꯑꯩꯈꯣꯏꯁꯦ ꯏꯟꯗꯤꯌꯥꯗꯒꯤ ꯇꯣꯈꯥꯏ ꯇꯥꯔꯣ ꯍꯥꯏꯅ ꯇꯥꯛꯄꯅꯦ꯫ ꯑꯩꯈꯣꯏꯁꯦ ꯃꯥꯒ ꯄꯨꯜꯂꯨꯕꯒꯤ ꯃꯥꯅ ꯉꯥꯛꯄꯤ ꯁꯦꯟꯕꯤꯗ꯭ꯔꯕꯅꯤꯅ ꯀꯔꯤ ꯀꯥꯟꯅꯗꯣꯏꯅꯣ? ꯉꯁꯤꯒꯤ ꯄꯥꯜꯂꯤꯕ ꯃꯣꯗꯤ ꯁꯔꯀꯥꯔꯁꯤꯅ ꯀꯔꯤꯃꯠꯇꯁꯨ ꯑꯩꯈꯣꯏ ꯑꯦꯛꯁꯟ ꯂꯧꯕꯤꯗꯦ꯫ ꯄ꯭ꯔꯖꯥ ꯑꯩꯈꯣꯏꯅ ꯋꯥꯔꯤꯕ ꯇꯧꯔꯤꯕ ꯃꯌꯥꯝꯁꯤ ꯃꯁꯥꯒꯤ ꯃꯔꯝꯗꯝ ꯅꯠꯇꯦ ꯍꯥꯏꯗꯨꯅ ꯌꯦꯡꯕꯤꯗ꯭ꯔꯤꯕ꯭ꯔꯥ ꯁꯤꯕꯣ? ꯀꯔꯤꯒꯤꯅꯣ ꯃꯣꯏꯅ ꯑꯩꯈꯣꯏꯗ ꯊꯧꯁꯥꯕꯤꯗ꯭ꯔꯤꯕꯁꯤꯕꯣ? ꯀꯔꯤꯒꯤꯅꯣ ꯍꯥꯏꯕ? ꯑꯁꯄꯥ ꯂꯥꯛꯄ, ꯑꯁꯄꯥ, ꯑꯁꯄꯥ꯫ ꯅꯍꯥꯟ ꯃꯈꯩꯗꯤ ꯑꯁꯤꯒꯤ ꯋꯥ ꯑꯝꯇ ꯄꯟꯗꯦ꯫ ꯃꯃꯥꯡꯗ ꯃꯣꯏꯅ ꯀꯔꯤ ꯈꯟꯅꯈꯤꯕ ꯂꯩꯕ, ꯀꯔꯤ ꯑꯈꯪꯕ ꯂꯩꯕ? ꯍꯥꯠꯀꯗꯧꯔꯤꯕ ꯃꯤꯁꯤ ꯃꯣꯏꯅ ꯍꯥꯟꯅ ꯁꯤꯔꯅꯤ ꯈꯪꯕꯒꯤꯔ, ꯏꯔꯥꯡ ꯊꯣꯛꯀꯅꯤ ꯈꯪꯕꯩꯔ ꯃꯣꯏꯅ ꯑꯁꯄꯥ ꯊꯥꯖꯤꯜꯂꯛꯏꯕꯁꯦ? ꯑꯩ ꯃꯣꯏꯔꯥꯡ ꯅꯨꯄꯤ ꯑꯃ ꯑꯣꯏꯅ, ꯑꯩ ꯍꯩꯔꯣꯛꯇꯒꯤꯅꯤ, ꯃꯣꯏꯔꯥꯡꯗ ꯌꯨꯝ ꯄꯥꯟꯖꯕꯅꯤ꯫ ꯃꯣꯏꯔꯥꯡ ꯅꯨꯄꯤ ꯑꯃ ꯑꯣꯏꯅ ꯑꯩ ꯊꯃꯣꯏ ꯅꯨꯡꯉꯥꯏꯇꯦ꯫ ꯑꯩꯒꯤ ꯊꯃꯣꯏꯗ ꯅꯨꯡꯉꯥꯏꯇꯕꯁꯦ ꯐꯣꯡꯗꯣꯛꯆꯕꯅꯤ꯫ ꯃꯣꯏꯅ ꯑꯈꯪꯕ ꯀꯔꯤ ꯂꯩꯕꯒꯤ, ꯃꯣꯏꯅ ꯀꯔꯤ ꯃꯥꯟꯅꯕ, ꯀꯔꯤ ꯈꯨꯖꯤꯟ ꯊꯧꯔꯥꯡ ꯂꯩꯕꯒꯤ ꯃꯣꯏꯅ ꯍꯧꯖꯤꯛ ꯑꯁꯄꯥ ꯊꯝꯖꯤꯜꯂꯛꯏꯕꯅꯣ? ꯃꯣꯏ ꯍꯥꯟꯅ ꯈꯪꯈꯤꯕ ꯂꯩꯕ꯭ꯔꯣ? ꯃꯣꯏꯅ ꯍꯥꯟꯅ ꯈꯪꯈꯤꯕ ꯂꯩꯕ꯭ꯔꯕ? ꯑꯗꯨꯕꯨ ꯑꯩꯅ ꯃꯌꯥꯝꯗ ꯍꯥꯏꯖꯅꯤꯡꯕꯗꯤ, ꯍꯥꯠꯈ꯭ꯔꯤꯕ ꯃꯣꯏ ꯇꯔꯨꯛꯀꯤ ꯂꯃꯟ ꯈꯨꯝꯕꯤꯌꯣ꯫ ꯑꯩꯈꯣꯏꯗꯤ ꯅꯨꯄꯤꯅꯤꯅ ꯎꯄꯥꯏ ꯂꯩꯇꯦ꯫ ꯏꯕꯨꯡ ꯏꯄ꯭ꯋꯥ ꯃꯌꯥꯝꯅ ꯂꯃꯟ ꯈꯨꯝꯕꯤꯌꯣ꯫ ꯑꯩꯒꯤ ꯏꯆꯥꯁꯤꯒꯨꯝꯕ ꯃꯣꯏꯒꯤ ꯊꯋꯥꯏꯕꯨ ꯀꯟꯕꯤꯌꯣ꯫ ꯑꯩ ꯏꯆꯥ ꯀꯥꯏꯅꯕ ꯉꯝꯃꯣꯏ꯫ ꯑꯩꯈꯣꯏ ꯏꯆꯥ ꯀꯥꯏꯅꯕ ꯉꯝꯃꯣꯏ꯫ ꯅꯪꯒ ꯃꯤꯁꯥ ꯅꯪꯒ ꯅꯣꯏ ꯑꯅꯤꯒꯤ ꯃꯐꯝꯗ ꯑꯩꯈꯣꯏ ꯍꯟꯅ ꯍꯟꯅ ꯈꯨꯔꯨꯝꯖꯔꯤꯌꯦ, ꯃꯔꯥ ꯌꯥꯎꯗꯧꯖꯥꯡ꯫ ꯑꯗꯨꯒ ꯀꯔꯤꯅꯣ, ꯃꯥꯅꯦ, ꯑꯉꯥꯡ ꯂꯩꯇ꯭ꯔꯤꯕ ꯑꯉꯥꯡ ꯑꯍꯨꯝ, ꯃꯔꯤ, ꯃꯉꯥ, ꯇꯔꯨꯛ, ꯃꯤ ꯇꯔꯨꯛꯁꯦ, ꯃꯁꯤ ꯅꯣꯏꯅ ꯑꯝꯇꯪ ꯃꯌꯥꯝꯁꯤꯗꯒꯤ ꯂꯃꯟ ꯈꯨꯝꯕꯤꯕ ꯑꯣꯏꯌꯣ꯫ ꯑꯗꯨꯒ ꯑꯩꯈꯣꯏꯁꯨ ꯊꯃꯣꯏꯁꯦ ꯑꯩꯈꯣꯏ ꯃꯌꯥꯝ ꯆꯪꯅ ꯌꯥꯎꯖꯔꯛꯀꯦ꯫ ꯅꯇꯨꯁꯨ ꯂꯩꯇꯕꯅꯤꯅ ꯅꯆꯥ ꯅꯁꯨꯁꯨ, ꯅꯇꯨ ꯂꯩꯇꯕꯅꯤꯅ ꯃꯆꯥ ꯃꯁꯨꯁꯨ ꯅꯨꯡꯁꯤꯕ ꯈꯪꯉꯣꯏ꯫ ꯑꯗꯨꯅ ꯃꯌꯥꯝ ꯄ꯭ꯔꯖꯥꯁꯦ ꯑꯝꯇꯪꯗꯤ ꯎꯄꯥꯏ ꯑꯝꯇꯪ ꯇꯧꯕꯤꯌꯣ ꯍꯥꯏꯖꯔꯤꯌꯦ ꯃꯣꯗꯤ꯫ ꯃꯌꯥꯝ, ꯑꯩꯒꯤꯁꯨ ꯉꯁꯤ ꯊꯃꯣꯏꯒꯤ ꯄꯦꯟꯗꯕ, ꯅꯨꯡꯉꯥꯏꯇꯕ ꯈꯤꯇ ꯐꯣꯡꯗꯣꯛꯆꯒꯦ꯫ ꯉꯁꯤꯒꯤ ꯊꯧꯗꯣꯛꯁꯤ ꯎꯔꯨꯕꯗ ꯑꯩꯈꯣꯏ ꯊꯃꯣꯏꯁꯤ ꯌꯥꯝ ꯅꯨꯡꯉꯥꯏꯇꯦ꯫ ꯄꯤꯛꯈ꯭ꯔꯕ ꯑꯉꯥꯡꯗꯨꯕꯨ ꯃꯀꯣꯛꯇꯨꯗ ꯊꯣꯝꯃꯒ ꯍꯥꯠꯄꯤꯕ꯫ ꯑꯩꯒꯤ ꯁꯤꯒꯨꯝꯕ ꯏꯆꯥꯁꯤꯕꯨ ꯏꯊꯥꯗꯒꯤ ꯃꯨꯜꯂꯒ ꯄꯨꯈ꯭ꯔꯗꯤ ꯑꯩꯈꯣꯏꯒꯤ ꯊꯃꯣꯏꯁꯤꯗ ꯀꯔꯤꯅꯣ ꯑꯣꯏꯗꯣꯔꯤꯕꯁꯤꯕꯨ? ꯑꯩꯒꯤ ꯏꯆꯥꯁꯤꯒꯨꯝꯕ ꯀꯌꯥꯅꯣ ꯃꯣꯏꯅ ꯍꯥꯠꯇꯣꯏꯁꯤꯕꯣ? ꯑꯩꯒꯤ ꯏꯆꯥꯁꯤꯒꯨꯝꯕ ꯀꯌꯥꯅꯣ ꯃꯣꯏꯅ ꯂꯧꯈꯤꯗꯣꯏꯁꯤꯕꯣ?